hana changakli mayamdo dress laini haidana muktana lakhibani Graciga Albinagadi ahum du pungre gari he khambaga kumtharaga hoimai amatta hairamda changkhrabani ngasa makhai ikaiduna lonthoktabi oirambado manakta rishi khakta leirakansada haurakle wa ngangba makhutuna lamlaga risigi pambomda pharaga anirak ahumlak phurai nangna chophanbani chalamdai call tawrai do Gracie ho yauri ne hairakpa yaine ba dat mana lam hinbi oizaraga nungsi de chona amuksu leina mamai de khumjilaga gari manungduda makhong thillaga hairai ayami kai zeba rishi noklaga changsili leina bu konsili chapkhairaga gari manungsida ai sono chuhalagano dada de kai ba hongnade dada da nate moya taida aingonde kai drdi yare yade nongmagi khara fagradawni se lao ani dusu kumtharaga changminnarai rishi leinagi makhutto sambi wari sai ani do luhongba det kya tarage det 8 ta handala ise moi nu parom gi mina thujin ba pame ne haire khangde imana loina tawre kamai tawri no ta thokta sin su tawde hangluraga ne hekta chaire aduna ai hangba tanle rishi leina de hingle yare moin thokpa tawjurani dada de baton toro idro noknaba phagi tawrakpani tawro hairo tawrakano da lakningde bor baton oina tharo thara age khara leiraga nangi khara se ai ngai be yaw ai bem warasu numit to yorok toresidi hoine aduna budada sungai sidi si haiga no minne machi thanaram laga manaw nupi logi dorene loyumbadi haina de madu nupado wai masange mana luhong kibase luhong lasu nupi da lemdaba nature dudi adum tok mande aduna nang nanaw nupi manak taga chachawnu nanaw nupi du na hena ki bam phagi na deba nongmoi manak taga chatkanu ko matomta luhong la matung chalasu dada horomu ko leina nong thorai no kano rishi da wangang lu no haine ingit pirai aduga chingboy kai boy khongthang du hana dagi khara yangna thang du na chatkre pung amamu phana shopping tawi khanba yaba khalli yamna leibagi matam kuina changba natte apamba khanbada matam lawkhibanani leinagi sulaibi rishina ani do chatlinge liyado amung thengnare mapam khuding sena duna leirabugum khongthang khuding thengnei darisi ani do chapmana na leithok le yingle liyana setlakli ba dress to ubada leina masa do kaino ma phawi haina dabani mana phawri bado ubado ot oire risi chu chapmanai haina de adubo khumlei khangna bo oirubana liya nangsu leirami miding di leina dani yingliba mana setlidoga leina ga diyam khetnare matamgi chatnabi dress ngaktani animakna setliba adubo leina na setpana hakchang so tawde stylish cha amaduna matat marang setli tayon nei ani do liyagi de migi miding from oihalli madu leina na fo haina de nupi ma na fo liyagi fizol do sauning ba phawi kaile bala ino dari se firol yangambani coffee tha urse yare konu tha ase coffee tha urse harak paduda leina changsilaga phuning ba pokle liyagi seli ba dress to ga magi dada ga onsin do na wari sabado haina draduna leina rishi mamang oirap lepsili liyagi masak udana ba khanjin bagum tawrakli do da liya suklap yingli kaino leina su khumi tapna kaino mi mang lepsili do bo haiba lepake dorage nagonda leina ge sawbagi matong do rishi na ilai na khangi noksu nokningle khanjilini hain dawre do wangbagi nupa ma na hen banina yabasu natti rishi liya da wari sabado sukning yingde yengsu yinglode magi bem na manakta leiringe kanabo yingluni liya uhanda leina gi makhut macha do chi na paisilai darisi kuiroye nahamo info thinbiram bagisu ai kem hayaude nungai teba liya ngasi farak tarani nang support cheng horo akhoi su chatlage si hairaga leina abu chingi leina chatla to phaw rishi bu khanjin laga tung hanna ying laga chatli rishi nok laga leina abu lengol laga pukhre rishi gi matau duda liya chimbal chingduna noi aduga hanagum
ꯃꯥꯅ ꯇꯠꯇꯅ ꯁꯣꯟꯕ ꯋꯥꯍꯩꯗꯣ ꯁꯣꯜꯂꯛꯏ ꯃꯤꯀꯨꯞꯁꯤꯗꯁꯨ ꯍꯥꯠꯀꯅꯤ ꯅꯪꯒꯤ ꯊꯋꯥꯏꯗꯨꯅꯤ ꯑꯩꯅ ꯄꯥꯝꯂꯤꯕ ꯃꯤꯍꯧ ꯆꯥꯎꯕ ꯀꯅꯥ ꯑꯃꯅ ꯌꯦꯡꯕ ꯃꯤꯠꯌꯦꯡꯗꯤ ꯑꯐꯕ ꯊꯕꯛꯁꯨ ꯐꯠꯇꯕꯅꯤ ꯐꯖꯔꯕꯁꯨ ꯑꯊꯤꯕꯅꯤ ꯑꯊꯨꯝꯕꯁꯨ ꯑꯈꯥꯕꯅꯤ ꯑꯁꯤꯕ ꯊꯋꯥꯏ ꯃꯍꯥꯛꯅ ꯑꯃꯗꯤ ꯊꯋꯥꯏ ꯑꯅꯤ ꯄꯨꯟꯅ ꯂꯩꯃꯤꯟꯅꯔꯤꯕ ꯃꯤꯑꯣꯏꯕ ꯑꯃꯒꯤ ꯊꯋꯥꯏꯕꯨ ꯃꯥꯡꯍꯟꯅꯕ ꯁꯤꯜꯂꯤꯕ ꯑꯗꯨꯉꯩꯒꯤ ꯃꯄꯣꯛ ꯑꯃꯒꯤ ꯄꯨꯛꯆꯦꯜ ꯑꯗꯨ ꯃꯥꯡꯗ꯭ꯔꯤꯕꯒꯤꯅꯤ ꯍꯛꯆꯥꯡ ꯑꯃꯗ ꯑꯁꯤꯕ ꯃꯥꯒꯤ ꯊꯋꯥꯏꯅ ꯍꯛꯆꯥꯡ ꯑꯗꯨꯒꯤ ꯁꯛꯇꯝꯒꯤ ꯃꯔꯨꯝꯗ ꯁꯥꯟꯅꯔꯤꯕ ꯂꯤꯂꯥ ꯃꯌꯥꯝꯁꯤꯗꯤ ꯀꯅꯥꯅꯁꯨ ꯈꯪꯗꯦ ꯀꯔꯝꯅꯁꯨ ꯈꯪꯒꯅꯤ ꯊꯋꯥꯏꯅꯤ ꯐꯠꯇꯕ ꯃꯍꯥꯛꯇꯣ ꯁꯛꯎꯗꯕ ꯊꯋꯥꯏ ꯁꯨꯞꯅꯇꯒꯤ ꯍꯛꯆꯥꯡꯗꯨꯅꯤ ꯃꯤꯄꯨꯝ ꯈꯨꯗꯤꯡꯅ ꯎꯔꯤꯕꯗꯤ ꯁꯣꯝꯗ ꯑꯅꯤꯗꯨ ꯅꯥꯀꯟ ꯑꯃꯔꯣꯝꯗ ꯂꯥꯛꯂꯕꯅꯤ ꯂꯦꯡꯒꯣꯜꯂꯤꯕꯗꯣ ꯊꯥꯗꯣꯛꯇ꯭ꯔꯤ ꯍꯧꯖꯤꯛꯁꯨ ꯂꯩꯅꯥ ꯏꯁꯧ ꯍꯧꯔꯛꯏ ꯍꯧꯖꯤꯛꯀꯤ ꯅꯨꯄꯤꯗꯨꯒ ꯐꯤꯜꯝ ꯀꯨꯝꯃꯤꯟꯅꯕ ꯌꯥꯔꯣꯏ ꯗꯗꯥꯅ ꯀꯩꯒꯤ ꯅꯨꯄꯤ ꯑꯃꯅ ꯃꯔꯩ ꯇꯧꯒꯦꯅ ꯇꯧꯔꯛꯂꯗꯤ ꯈꯥꯝꯕ ꯉꯝꯂꯔꯣꯏ ꯍꯥꯏꯅꯩ ꯅꯨꯄꯤꯗꯤ ꯏꯁꯧ ꯂꯥꯡꯕꯅ ꯄꯛꯆꯩ ꯍꯥꯏꯅꯁꯨ ꯀꯔꯤꯒꯨꯝꯕ ꯀꯥꯟꯗ ꯌꯥꯝ ꯀꯨꯝꯅꯤꯡꯕ꯭ꯔꯣ ꯍꯧꯖꯤꯛꯀꯤꯗꯨꯒ ꯀꯩꯒꯤꯅꯣ ꯃꯥꯅ ꯗꯗꯥꯗ ꯑꯁꯨꯛ ꯌꯥꯝꯅ ꯀ꯭ꯂꯣꯁ ꯑꯣꯏꯁꯤꯟꯗꯣꯏ ꯇꯧꯔꯤꯁꯦ ꯊꯥꯏꯅꯗꯩꯅꯤ ꯃꯥꯅ ꯁꯨꯃꯥꯏꯅ ꯁꯨꯝ ꯇꯧꯔꯤꯁꯦ ꯁꯥꯎꯕꯗꯣ ꯌꯦꯡꯕ ꯅꯨꯡꯉꯥꯏꯔꯗꯨꯅ ꯁꯥꯎꯅꯕ ꯍꯦꯟꯅ ꯇꯧꯔꯛꯏ ꯑꯆꯥꯛꯄ ꯃꯩꯗꯨ ꯃꯩꯔꯤ ꯆꯥꯎꯔꯛꯅꯕ ꯁꯤꯡ ꯏꯟꯁꯤꯟꯕꯒꯨꯝ ꯀꯩꯅꯣ ꯍꯥꯏꯁꯦ ꯗꯗꯥꯗꯤ ꯈꯪꯗꯦꯅ ꯗꯗꯥ ꯅꯥꯕꯗꯨꯁꯨ ꯃꯥꯅ ꯍꯣꯁꯄꯤꯇꯥꯜꯗ ꯂꯥꯛꯑꯒ ꯑꯗꯨ ꯌꯥꯕ꯭ꯔꯥ ꯍꯦꯛꯇ ꯑꯩ ꯂꯩꯔꯤꯁꯦ ꯎꯗꯕ꯭ꯔꯕ ꯃꯥ ꯔꯤꯁꯤ ꯅꯧꯊꯣꯔꯛꯂꯦ ꯃꯥꯅ ꯎꯗ꯭ꯔꯁꯨ ꯗꯗꯥꯅꯗꯤ ꯑꯩꯒꯤ ꯕꯦꯝꯒꯤ ꯂꯩ ꯈꯪꯉꯤꯁꯤꯗꯤ ꯌꯥꯗꯦ ꯑꯗꯨ ꯑꯣꯏꯁꯨ ꯅꯨꯄꯤ ꯑꯃ ꯑꯣꯏꯔꯒ ꯃꯥꯅ ꯁꯦꯠꯂꯤꯗꯨꯕꯨ ꯑꯩꯅ ꯁꯨꯛꯌꯥ ꯌꯥꯗꯦꯕ ꯅꯪ ꯌꯦꯡꯕ꯭ꯔꯕ ꯌꯦꯡꯕ꯭ꯔꯕ ꯅꯪ ꯁꯤ ꯍꯥꯏꯔꯒ ꯔꯤꯁꯤꯅ ꯃꯥꯒꯤ ꯂꯦꯡꯖꯨꯝꯗ ꯀꯣꯜꯂꯤꯕ ꯃꯈꯨꯠꯇꯣ ꯐꯠ ꯂꯧꯊꯣꯛꯑꯒ ꯐꯨꯔꯛꯏ ꯀꯅꯥꯝꯇꯗꯁꯨ ꯇꯥꯏꯅꯐꯝ ꯂꯩꯇꯕꯅꯤꯅ ꯃꯥꯒꯤ ꯇꯥꯏꯅꯐꯝ माꯒꯤ ꯑꯣꯏꯅ ꯐꯝ ꯃꯥꯒꯤ ꯁꯥꯎꯐꯝ ꯅꯤꯡꯉꯥꯏ ꯇꯧꯐꯝ ꯔꯤꯁꯤꯗ ꯂꯣꯏꯅ ꯇꯧꯔꯛꯄ ꯍꯥꯏꯕꯁꯦ ꯃꯁꯥꯅ ꯇꯥꯕꯅꯤ ꯅꯤꯡꯉꯥꯏ ꯃꯌꯥꯝꯅ ꯊꯦꯝꯕ ꯍꯩꯕ ꯔꯤꯁꯤꯅ ꯊꯦꯝꯗꯧꯔꯤꯕꯅꯤ ꯐꯨꯔꯛꯂꯤꯕ ꯃꯈꯨꯠꯇꯣ ꯐꯥꯔꯒ ꯇꯞꯅ ꯍꯥꯏꯔꯛꯏ ꯀꯩꯅꯣ ꯕꯦꯝ ꯑꯩꯅ ꯈ꯭ꯋꯥꯏꯗꯒꯤ ꯅꯨꯡꯁꯤꯕꯤ ꯅꯪ ꯑꯃ ꯂꯩꯅ ꯑꯩ ꯀꯅꯥꯗ ꯌꯦꯡꯉꯣ ꯍꯥꯏꯅꯣ ꯅꯪꯅ ꯌꯦꯡꯉꯣꯅ ꯏꯟꯁꯤꯜꯂꯁꯨꯅꯦ ꯑꯩꯗꯤ ꯌꯦꯡꯉꯔꯣꯏ ꯃꯁꯛ ꯍꯥꯏꯕ ꯅꯠꯇꯦ ꯃꯥꯅ ꯁꯦꯠꯂꯤꯗꯣ ꯍꯥꯏꯕ ꯃꯥꯒꯨꯝꯕ ꯌꯦꯡꯅꯤꯡꯗꯕꯩ ꯅꯠꯇ꯭रो ꯗꯗꯥꯅ ꯃꯌꯥꯝꯒ ꯃꯥꯟꯅꯗꯕꯤ ꯅꯪꯁꯦ ꯑꯩꯅ ꯈ꯭ꯋꯥꯏꯗꯒꯤ ꯍꯦꯟꯅ ꯅꯨꯡꯁꯤꯅ ꯇꯣꯉꯥꯟꯅ ꯌꯦꯡꯉꯤꯁꯦ ꯑꯩꯒꯤ ꯃꯤꯠꯇ ꯃꯨꯟꯅ ꯌꯦꯡꯉꯨꯅꯦ ꯅꯪꯒꯤ ꯃꯃꯤ ꯇꯥꯔꯝꯂꯗꯧꯅꯤ ꯃꯤꯠꯇ ꯇꯥꯔꯤꯕ ꯃꯁꯛ ꯅꯨꯡꯁꯤꯕꯁꯦ ꯊꯃꯣꯏꯗꯁꯨ ꯆꯞ ꯃꯥꯟꯅꯩ ꯅꯪꯒꯤ ꯃꯃꯤꯅꯦ ꯇꯥꯔꯤꯁꯦ ꯅꯤꯡꯉꯥꯏ ꯇꯧꯒꯅꯨ ꯃꯤ ꯃꯌꯥꯝ ꯂꯩ ꯊꯦꯝꯕ ꯍꯩꯔꯣꯏꯒꯦ ꯇꯧꯏ ꯂꯩꯅꯥꯗꯨ ꯁꯨꯛꯇꯣꯛꯂꯤ ꯃꯈꯨꯠ ꯃꯆꯥꯗꯣ ꯔꯤꯁꯤꯒꯤ ꯈꯨꯠꯁꯥꯁꯤꯡꯗꯨꯗ ꯄꯥꯏꯁꯤꯜꯂꯛꯂꯒ ꯆꯠꯄ ꯑꯃꯨꯛ ꯍꯧꯏ ꯗꯗꯥꯗꯤ ꯃꯤ ꯃꯌꯥꯝꯅ ꯃꯁꯛ ꯈꯪꯅꯕꯅꯤꯅ ꯃꯤꯅ ꯌꯥꯝ ꯉꯥꯎꯅꯩ ꯃꯤꯅꯁꯨ ꯌꯥꯝꯅ ꯄꯥꯝꯅꯩ ꯑꯩ ꯁꯨꯝ ꯄꯥꯈꯠꯂꯛꯏ ꯑꯀꯣꯟꯕꯒꯤ ꯄꯥꯈꯠꯂꯦ ꯍꯥꯏꯕꯗꯣ ꯀꯥ ꯍꯦꯟꯅ ꯇꯞꯅ ꯍꯥꯏꯔꯛꯏ ꯏꯀꯥꯏꯕꯅꯤ ꯋꯥꯍꯩꯗꯨꯃ ꯔꯤꯁꯤꯒꯤ ꯃꯥꯡꯗ ꯍꯥꯏꯕꯗꯤ ꯋꯥꯗꯨ ꯍꯥꯏꯔꯒ ꯃꯃꯥꯏ ꯂꯨꯞꯊꯗꯨꯅ ꯑꯃꯨꯛꯁꯨ ꯅꯣꯛꯏ ꯃꯊꯟꯇ ꯔꯤꯁꯤ ꯍꯥꯟꯅꯒꯨꯝ ꯂꯩꯅꯥꯒꯤ ꯂꯦꯡꯖꯨꯝꯗ ꯀꯣꯜꯂꯒ ꯍꯥꯏꯔꯛꯏ ꯃꯌꯥꯝꯅ ꯉꯥꯎꯅꯔꯁꯨ ꯑꯩꯗꯤ ꯅꯪ ꯈꯛꯇꯗ ꯉꯥꯎꯔꯤꯁꯤꯗꯤ ꯃꯌꯥꯝꯅ ꯄꯥꯝꯅꯔꯁꯨ ꯑꯩꯗꯤ ꯅꯪ ꯈꯛ ꯄꯥꯝꯃꯤꯁꯤꯗꯤ ꯃꯌꯥꯝꯅ ꯅꯨꯡꯁꯤꯔꯁꯨ ꯑꯩꯅꯗꯤ ꯑꯩꯒꯤ ꯕꯦꯝ ꯈꯛꯇ ꯅꯨꯡꯁꯤꯌꯦ ꯌꯥꯔꯦ ꯅꯨꯡꯁꯤꯕ ꯋꯥ ꯃꯌꯥꯝ ꯍꯥꯏꯔꯒ ꯑꯩꯁꯦ ꯁ꯭ꯋꯥꯏꯗ ꯋꯥꯟꯊꯅꯕ ꯇꯧꯕ ꯃꯥꯜꯂꯤ ꯇꯣꯛꯑꯁꯦ ꯋꯥꯟꯊꯔꯒꯅ ꯊꯥꯡꯉꯒ ꯄꯔꯃꯦꯅꯦꯟ ꯍꯣꯝꯗ ꯄꯨꯈ꯭ꯔꯦꯗꯅ ꯑꯗꯨꯃꯥꯏꯅ ꯇꯧꯔꯗꯤꯅꯦ ꯑꯩꯗꯤ ꯀꯩ ꯍꯥꯏꯅꯤ ꯈꯪꯕ꯭ꯔꯥ ꯀꯩ ꯍꯥꯏꯗꯣꯏꯕ ꯏꯁꯥꯅ ꯌꯥꯏ ꯂꯩꯅꯥ ꯋꯥꯗꯣ ꯍꯥꯏꯔꯒ ꯔꯤꯁꯤꯗ ꯌꯦꯡꯗꯨꯅ ꯅꯣꯛꯁꯤꯜꯂꯤ ꯔꯤꯁꯤꯁꯨ ꯍꯟꯗꯨꯅ ꯅꯣꯛꯂꯛꯏ ꯑꯅꯤꯗꯨ ꯋꯥꯔꯤ ꯅꯨꯡꯉꯥꯏꯔꯤ ꯊꯣꯔꯛꯂꯦ ꯃꯣꯜꯗꯨꯗꯒꯤ ꯒꯥꯔꯤ ꯄꯥर्क ꯇꯧꯔꯝꯕ ꯑꯗꯣꯝꯗ ꯁꯣꯄꯤꯡ ꯇꯧꯃꯤꯟꯅꯔꯤꯕꯗꯣ ꯃꯃꯥꯟꯅꯕꯤ ꯑꯅꯤꯗꯨꯒ ꯅꯠꯇꯦ ꯀꯗꯥꯏꯗ ꯂꯩꯈ꯭ꯔꯦ ꯍꯥꯏꯕ ꯐꯥꯎ ꯈꯪꯗ꯭ꯔꯕꯅꯤ ꯂꯥꯛꯃꯤꯟꯅꯕꯒꯤ ꯋꯥꯅꯤ ꯃꯥꯒꯤ ꯊꯣꯛꯄ ꯃꯅꯨꯡꯗ ꯂꯩꯔꯤ ꯑꯍꯨꯝꯗꯨꯃꯗꯤ ꯑꯜꯕꯤꯅꯥꯅ ꯑꯔꯤꯕ ꯅꯪꯅ ꯍꯧꯖꯤꯛ ꯄꯥꯈꯪ ꯃꯆꯥ ꯃꯥꯟꯕ ꯗ꯭ꯔꯦꯁꯁꯦ ꯁꯦꯠꯂꯒ ꯀꯔꯤ ꯂꯦꯝꯗꯣꯔꯤꯒꯦ ꯍꯔꯤꯁꯅ ꯏꯕꯦꯝꯃ ꯑꯩꯅ ꯁꯤ ꯗ꯭ꯔꯦꯁꯁꯦ ꯁꯦꯠꯂꯦꯅ ꯑꯩ ꯑꯔꯤꯕꯅꯤ ꯌꯥꯔꯣꯏ ꯀꯥꯏꯅ ꯍꯥꯏꯔꯛꯀꯗ꯭ꯔꯣ ꯑꯗꯨꯏꯁꯨ ꯄꯛꯇꯦ ꯀꯌꯥꯝ ꯂꯤꯔꯗꯅ ꯑꯩꯕꯣ ꯆꯞ ꯆꯥꯕꯤ ꯑꯦꯖꯅꯤ ꯍꯧꯖꯤꯛ ꯂꯩꯔꯤꯁꯦ ꯑꯗꯣ ꯗꯥꯔꯤꯁꯤꯅ ꯁꯦꯠꯂꯤꯕ ꯗ꯭ꯔꯦꯁꯤꯡ ꯁ꯭ꯇꯥꯏꯜꯗꯣ ꯁꯦꯠꯂꯣ ꯍꯥꯏꯕ ꯁꯤꯒꯤ ꯖꯣꯒꯔ ꯄꯦꯟꯁꯦ ꯅꯪꯉꯣꯟꯗ ꯌꯥꯝ ꯄꯛꯑꯣꯏ ꯍꯥꯏꯕꯅꯤ ꯍꯣꯏ ꯄꯛꯀꯅꯤ ꯑꯅꯤꯗꯣ ꯃꯔꯩ ꯇꯧꯅꯔꯛꯂꯤ ꯑꯃꯅ ꯍꯥꯏ ꯑꯃꯅ ꯑꯃ ꯍꯥꯏ ꯒ꯭ꯔꯦꯁꯤꯅ ꯂꯩꯍꯧꯔꯒꯦꯔ ꯅꯣꯏꯅꯦ ꯑꯜꯕꯤꯅꯥꯅ ꯂꯩꯔꯣ ꯅꯪ ꯑꯗꯨꯒ ꯑꯩ ꯃꯥꯡꯗꯗꯤ ꯁꯨꯛꯁꯦꯠ ꯁꯦꯠꯂꯛꯄ ꯌꯥꯔꯣꯏ ꯑꯩꯅ ꯄꯥꯝꯗꯦꯗꯤ ꯄꯥꯝꯗꯦ ꯍꯔꯤꯁꯅ ꯑꯃꯨꯛꯀ ꯍꯦꯟꯅ ꯉꯥꯎꯅꯤꯗꯤ ꯈꯪꯗ꯭ꯔꯤꯌꯦ ꯁꯤ ꯁꯦꯠꯂꯒ ꯌꯣꯅꯦ ꯇꯧꯔꯛꯇꯣꯏꯁꯦ ꯑꯩꯅ ꯑꯜꯕꯤꯅꯥꯅ ꯑꯃꯨꯛ ꯌꯣꯗꯒꯤ ꯌꯣꯡ ꯇꯥꯔꯛꯑꯗꯤ ꯄꯛꯆꯕꯅ ꯂꯣꯏꯔꯅꯤ
namdana hek laurei Harisna ngamlaga ahumdusu thorakli Rishiga lainaga na hana na ngaiduna leirami masak khangdaba nupa amaga nupi amaga su Rishiga wari tawri kaidawrabanu khan Haris sangsilai leiramliba nupaduna hairei kuire madi thiba fangdaba fare mathang thinaradi themduna mabu wari tawbiram chalanbiram ganu magi wakhalse akhoi kainu khangde Rishina hoi adudi pabong khoi su chatlage nupi dudi kappa sumali mapi taithokli chatlage hairam laga chatkhre ani do wari khangdaba humdo gyan mangduna yenglaga le Harisna kai haino kanano sibo liyagi mama mapani liya thiba khangdra haise tasingna chumlabo chumme aina nahana hairududi aisu fazana di khangde mase naha muknaro badai kainomi taw tawi hainabadi taki thiba khangde tawraga mafam chadabada leirami haibugumba ado kai hairamino hausiktaneba bem ibani na liyado manungda thengnaramba naandasu aina halakpai lambida thengne mayumfau ain thilamini aduga hausikna kuire yumda halaktaba thiba khangdana leiba kuire hairamni sibu thajaba yaba wa oidoribraba aina thengnabadudi liyagi masada anabamta leibagi mami suude normal oina dumang thengni wari sai thajaba yaba oiba oidaba liyagi wafamdu luri thajaroigi haibasu ngamdri chamamnaba pokhanbagi mathakta chingnaba amasu pokhanli mayamnani nongmata thengnadraga Rishigi lambi amadi lainana chatpa khudingdana thengnaribase kaigino haiba wahangsi Rishi magi makokta khankhre Harisna But ki type da kwacha chala jalo natraga matang chadaba karanduda Alvina sauraktuna phurai but haidi kaino but haidi but tamnabido kidra Greshina amu taning de hozipu kaidi but no Harisna Alvina ga Greshi nangana but oiraga tamnaba chaladi kido mande mathong chaba wasu no mutangang de but oiba pa oinoini Alvina na taning da bana Greshina ore taning bawa interest oi bawa amta ngang de nang nupa se imana bigi nupa ni haibada lemde wari du Rishiga laina gadi yaurakti tasu tasilode wakhal amadani leiribado Rishi wa makha taraktre adubu nahan makhai khalludaba wakhal mayamdo makoktuda uru ungduna leikre kaigumba kanda marak marakta akiba hek phawhalliba akibagi chaitheng hek phanglibi lainar sumasadu iching chingna zai Lambadi fangdaba wakhal kayana fungalakpagum sitawi masado Rishina halaslao Harisna chabi thakpi khara tawrokige nupi pura la aga kem pizadradi Haris nupa oirobai kanadre gat leitaba thabakti tawningde Alvina na wazau di handre haujikso mikupsida so Harisna wa khangang laga nang thang toribani ibe maketugi Gresina nakong I tare he saita mayamdo amu hotel amada kai kaino khara chaminururaga magi mafamda thinbiramle lainani kon na thilai ngasai kai wa pak na ngangnaruda matung Rishi laina da yinglei bam yupi du su yinglei yingnaba yam leikibani punshi tangkak amada nangbu mihoba kaya su leiki makoi su ibani gum mapok asida poklamba ya ningsing bangamba gum ningsing lamba su yai ko Dada kaidawrage kaisu dawdeda chumna haibani chango horen call tawrake mathang koiba chatpadi ngasi leiba dress to selo ko aduga ngasai adumai lamhen bi oisano as yari pallano ai ikaire aingonda su ikai bro sum chango ai su hallage hoi laina su leihore thengdi thengdringa sidi yum yobado numit tadri adubu laina mamagi akiba leita changa I mayumda ilang langlami yum manung changakpada itha thazada queen su unarudraba loyumbado mayumda leirammi mayai kaduda famlaga masadu khak ubada laina hinadre laina ubadagi saramba wari mayamdo chap lepkre haujisu yingi loyumbagi yamna hainadaba mitingdo laina da hanagum laina kai chalure nangdi khumda yadraduna khumlei thabak Sika khairam laga mapai ka da changkhre leina Hojiksu leina sa aingonda sauba handre ni ima Bilasini na Ho sauning kai sauza sunu se Icha asidi kai ham kuina sauba ngamdori ge kuidredana luhongba Jessica na Tamoloyomba
ꯂꯨꯍꯣꯡꯕꯁꯦ ꯀꯨꯏꯗ꯭ꯔꯦ ꯈꯪꯅ ꯈꯪꯅ ꯑꯩꯗꯤ ꯉꯥꯏꯉꯝꯗ꯭ꯔꯦꯀꯣ ꯂꯣꯌꯨꯝꯕ ꯅꯣꯛꯏ ꯑꯩꯗꯤ ꯌꯨꯝꯁꯤꯒ ꯑꯃꯇꯪ ꯐꯖꯅ ꯁꯦꯝꯅꯤꯡꯕꯅꯤ ꯏꯃꯥꯅ ꯍꯦꯛ ꯌꯥꯗꯦ ꯌꯥꯔꯦ ꯀꯌꯥꯝꯕꯨ ꯐꯖꯅ ꯁꯦꯝꯃꯨꯅꯤ ꯍꯥꯏꯒꯦ ꯈꯔ ꯁꯦꯝꯖꯤꯟ ꯁꯥꯖꯤꯜꯂꯤꯁꯤꯅ ꯄꯦꯟꯊꯣꯛꯂꯕꯅꯤꯗꯣ ꯌꯨꯝ ꯑꯅꯧꯕ ꯁꯥꯁꯤ ꯍꯥꯏꯔꯨꯕꯗ ꯈꯠꯅ ꯆꯩꯅꯕ ꯊꯣꯛꯂꯛꯇꯧꯁꯤ ꯎꯕꯗꯅꯦ ꯑꯩꯅ ꯁꯥꯅꯤꯡꯂꯁꯨ ꯁꯥꯗ꯭ꯔꯕꯅꯤ ꯀꯩꯁꯨ ꯀꯥꯏꯗꯦꯗ ꯑꯩꯒꯤ ꯌꯨꯝ ꯁꯅꯥ ꯀꯣꯅꯨꯡꯒꯨꯝꯂꯕꯗꯨꯗ ꯅꯨꯡꯉꯥꯏꯅ ꯂꯩꯔꯗꯧꯅꯤ ꯏꯃꯥꯒꯤꯁꯨ ꯌꯨꯝ ꯑꯣꯏꯔꯗꯧꯅꯤ ꯁꯤꯗꯩꯗꯤ ꯂꯩꯅꯤꯡꯕ ꯃꯇꯝ ꯐꯥꯎ ꯂꯩꯊꯣꯛꯁꯤ ꯑꯗꯣ ꯖꯦꯁꯤꯀꯥ ꯕꯣꯔ ꯑꯣꯏꯗꯧ ꯀꯨꯏꯗꯕꯒꯤꯔ ꯋꯥꯈꯜꯁꯦ ꯅꯍꯥ ꯑꯣꯏꯊꯣꯛꯏꯅꯦ ꯕꯤꯂꯥꯁꯤꯅꯤ ꯅꯣꯛꯂꯒ ꯑꯉꯥꯎꯕꯁꯤꯗꯤ ꯃꯌꯥꯝꯗꯣ ꯋꯥ ꯋꯥ ꯏꯂꯥꯡ ꯂꯥꯡꯅ ꯅꯣꯛꯂꯤ ꯇꯧꯔꯤꯕ ꯃꯌꯥꯝꯗꯣ ꯂꯩꯅꯥꯗꯤ ꯌꯥꯝ ꯄꯦꯟꯗ꯭ꯔꯦ ꯁꯥꯎꯅꯤꯡꯕꯁꯨ ꯁꯨꯝ ꯍꯦꯜꯂꯛꯇꯨꯅ ꯊꯣꯔꯛꯏ ꯑꯃꯨꯛ ꯍꯟꯅ ꯑꯗꯨꯒ ꯍꯥꯏꯔꯛꯏ ꯏꯃꯥꯅ ꯇꯧꯔꯤꯁꯦ ꯐꯖꯕ ꯋꯥꯠꯂꯤ ꯂꯩꯀꯥꯏ ꯄꯥꯜꯂꯤ ꯏꯃꯨꯡꯁꯤꯗ ꯑꯍꯜ ꯕꯕꯥꯁꯨ ꯏꯆꯥꯎ ꯆꯥꯎꯅ ꯂꯩꯔꯤ ꯂꯨꯍꯣꯡꯕꯒꯤ ꯃꯇꯝꯁꯨ ꯂꯦꯞꯂꯕ ꯍꯌꯦꯡ ꯍꯪꯆꯤꯠꯇ ꯉꯥꯏꯔꯕ ꯃꯇꯝꯁꯤꯗ ꯕꯣꯔ ꯑꯣꯏꯒꯗꯕ ꯃꯤꯁꯛ ꯑꯃꯅ ꯌꯨꯝꯁꯤꯗ ꯂꯥꯛꯏꯁꯦ ꯀꯩꯒꯤꯅꯣ ꯍꯩ ꯏꯃꯥ ꯁꯥꯔꯛꯀꯅꯨ ꯑꯍꯜ ꯂꯃꯟ ꯁꯥꯔꯛꯀꯅꯨꯅꯦ ꯑꯉꯥꯡ ꯄꯦꯠ ꯂꯥꯎꯕꯤ ꯅꯪꯅ ꯅꯊꯧ ꯅꯠꯇꯕꯗ ꯅꯊꯧ ꯁꯥꯔꯤꯗꯣ ꯀꯩꯒꯤꯅꯣ ꯑꯩꯅ ꯌꯥꯗꯅ ꯂꯥꯛꯍꯜꯂꯤꯕ ꯌꯨꯝꯒꯤ ꯑꯍꯜ ꯑꯩꯅ ꯌꯥꯕꯒꯤ ꯂꯥꯛꯂꯤꯕ ꯁꯣꯏꯅꯥꯏꯕ ꯅꯄꯥꯁꯤꯅ ꯀꯔꯤ ꯁꯤꯟꯕ ꯂꯥꯡꯕ ꯉꯝꯗꯣꯔꯤꯒꯦ ꯏꯃꯥ ꯌꯨꯝꯒꯤ ꯑꯍꯜ ꯑꯃ ꯑꯣꯏꯔꯒ ꯑꯁꯨꯛ ꯌꯥꯝꯅ ꯒ꯭ꯌꯥꯟ ꯇꯥꯗ꯭ꯔꯤꯗꯨꯅ ꯀꯩꯒꯤꯅೋ ꯃꯤꯅ ꯎꯁꯤꯠꯀꯗꯕ ꯊꯕꯛ ꯈꯔꯁꯨ ꯇꯧꯁꯤꯕ ꯃꯤꯃꯥꯡ ꯊꯣꯛꯂꯒ ꯀꯩ ꯐꯖꯐꯝ ꯂꯩꯒꯦ ꯂꯨꯍꯣꯡꯕꯁꯤꯕꯨ ꯐꯥꯒꯤꯔꯣ ꯆꯥꯛꯊꯣꯡꯕꯤ ꯁꯥꯟꯅꯕꯒꯨꯝ ꯈꯟꯕꯤꯒꯅꯨ ꯍꯥꯏ ꯅꯪꯂ ꯂꯨꯍꯣꯡꯗꯣꯏꯁꯦ ꯅꯪ ꯂꯨꯍꯣꯡꯗꯧꯕ ꯅꯠꯇꯦꯅꯦ ꯏꯆꯥ ꯅꯨꯄꯤꯅꯤ ꯍꯣꯡꯗꯣꯏꯁꯦ ꯍꯩꯄꯥ ꯁꯥꯔꯛꯀꯅꯨ ꯆꯪꯒ꯭ꯔꯣ ꯆꯠꯂꯣ ꯁ꯭ꯋꯥꯏꯗꯗꯤ ꯄꯦꯠ ꯄꯦꯠ ꯇꯥꯅꯤꯡꯗꯦ ꯏꯃꯥ ꯑꯩꯒꯤꯁꯨ ꯏꯅꯥꯎꯅꯤ ꯍꯣꯡꯗꯣꯏꯁꯦ ꯏꯃꯥ ꯇꯧꯔꯤꯁꯦ ꯐꯖꯗꯦ ꯍꯥꯏꯕꯅꯤ ꯂꯣꯌꯨꯝꯕ ꯐꯝꯂꯝꯕꯗꯩ ꯍꯧꯒꯠꯂꯛꯏ ꯏꯃꯥ ꯑꯩ ꯍꯟꯅꯕ ꯇꯧꯔꯒꯦ ꯂꯩꯅꯥ ꯅꯪꯅ ꯁꯥꯎꯔꯤꯗꯣ ꯁꯥꯎꯐꯝ ꯊꯣꯛꯏ ꯑꯩꯅ ꯂꯥꯟꯕꯅꯤ ꯑꯗꯣ ꯑꯩꯁꯨ ꯑꯋꯥꯠ ꯑꯄꯥ ꯍꯪꯕ ꯂꯥꯛꯑꯝꯕꯅꯤ ꯅꯣꯏꯒꯤꯗꯤ ꯅꯨꯄꯥꯁꯨ ꯌꯥꯎꯗꯦꯗꯣ ꯑꯗꯨꯅ ꯑꯩꯅ ꯃꯇꯦꯡ ꯈꯔ ꯄꯥꯡꯕꯅꯤ ꯑꯩ ꯁꯣꯏꯈ꯭ꯔ ꯃꯥꯜꯂꯦ ꯌꯨꯝꯁꯤꯗ ꯆꯪꯉꯛꯄꯁꯦ ꯁꯥꯎꯔꯅꯨ ꯑꯩ ꯑꯃꯨꯛ ꯌꯧꯔꯒꯦ ꯖꯦꯁꯤꯀꯥ ꯇꯥꯃꯣ ꯆꯠꯂꯒꯦꯀꯣ ꯐꯣꯟꯗ ꯑꯗꯨꯝ ꯍꯥꯏꯔꯛꯑꯣ ꯅꯪꯒꯤ ꯑꯋꯥꯠꯄꯗꯣ ꯑꯩꯅ ꯂꯣꯏꯅ ꯇꯧꯅꯤꯗ ꯍꯣꯔꯦꯟ ꯋꯥꯔꯤ ꯁꯥꯔꯁꯤꯀꯣ ꯃꯃꯥ ꯑꯃ ꯂꯩꯔꯤ ꯍꯥꯏꯕꯒꯤ ꯕꯦꯕꯥꯔꯁꯨ ꯊꯝꯗꯦ ꯂꯣꯌꯨꯝꯕꯒꯤ ꯃꯑꯣꯡꯗꯣ ꯇꯧꯔꯤꯕꯗꯨ ꯎꯕꯗ ꯇꯨꯀꯠꯆꯕꯁꯨ ꯐꯥꯎꯏ ꯖꯦꯁꯤꯀꯥꯁꯨ ꯉꯥꯏ ꯍꯦꯟꯖꯤꯟꯕ ꯃꯇꯧ ꯑꯃ ꯎꯠꯂꯤ ꯃꯆꯦꯒꯤ ꯃꯥꯡꯗ ꯃꯃꯥ ꯑꯣꯏꯕꯤ ꯃꯥꯗꯤ ꯅꯣꯛꯂꯒ ꯌꯦꯡꯉꯤ ꯇꯧꯔꯤꯕꯁꯤꯡꯗꯣ ꯋꯥ ꯉꯥꯡꯗꯕꯤ ꯂꯣꯌꯨꯝꯕ ꯊꯣꯛꯈ꯭ꯔꯦ ꯖꯦꯁꯤꯀꯥꯁꯨ ꯏꯟꯅꯈꯤ ꯂꯣꯌꯨꯝꯕꯒꯤ ꯈꯨꯗꯥꯡꯗ ꯀꯣꯜꯂꯒ ꯑꯅꯤꯗꯨ ꯅꯣꯛꯇꯅ ꯊꯣꯛꯃꯤꯟꯅꯈ꯭ꯔꯦ ꯏꯅꯦꯝꯄꯣꯛ ꯍꯦꯛ ꯁꯥꯔꯗꯅ ꯋꯥꯔꯤ ꯋꯥꯇꯥꯏ ꯉꯥꯏꯍꯥꯛꯇꯪ ꯇꯧꯕꯁꯤꯗ ꯁꯤ ꯍꯥꯏꯔꯝꯂꯒ ꯃꯐꯤꯗꯣ ꯐꯠ ꯀꯜꯂꯒ ꯆꯥꯛꯈꯨꯝꯂꯣꯝꯗ ꯆꯪꯈ꯭ꯔꯦ ꯕꯤꯂꯥꯁꯤꯅꯤ ꯂꯩꯅꯥꯗꯣ ꯃꯄꯤ ꯏꯔꯥ ꯆꯦꯜꯂꯒ ꯂꯩꯍꯧꯋꯤ ꯀꯩꯅꯣ ꯌꯨꯝꯁꯤꯗ ꯇꯧꯔꯤ ꯃꯌꯥꯝꯁꯤꯕꯨ ꯄꯥꯝꯖꯗꯕ ꯊꯕꯛ ꯉꯥꯛꯇ ꯕꯕꯥ ꯅꯪꯅ ꯃꯤꯠ ꯎꯔꯝꯂꯗꯤ ꯃꯁꯤ ꯃꯌꯥꯝꯁꯦ ꯊꯣꯛꯂꯝꯃꯣꯏꯀꯣ ꯅꯨꯄꯤ ꯉꯥꯛꯇ ꯂꯩ ꯍꯥꯏꯗꯨꯅ ꯁꯦꯜ ꯄꯥꯏꯕ ꯃꯈꯣꯏꯅꯁꯨ ꯎꯁꯤꯠꯇ꯭ꯔꯤ ꯎꯁꯤꯠꯇꯕꯒꯤ ꯃꯔꯛꯁꯤꯗ ꯁꯦꯜꯗ ꯉꯥꯎꯗꯨꯅ ꯏꯃꯥꯅ ꯃꯈꯣꯏꯅ ꯇꯧꯔꯤꯈꯩ ꯌꯥꯍꯜꯂꯤ ꯅꯨꯄꯤ ꯑꯣꯏꯔꯁꯨ ꯊꯧꯅꯥ ꯂꯩꯅ ꯃꯤꯅ ꯎꯁꯤꯠꯅ ꯕꯦꯕꯥꯔ ꯂꯩꯅ ꯍꯤꯡꯕꯒꯤ ꯍꯛ ꯂꯩꯅ ꯃꯥꯡꯍꯜꯂꯤ ꯅꯆꯥꯒꯤ ꯋꯥ ꯇꯥꯕꯤꯗ꯭ꯔꯤ ꯑꯩ ꯏꯊꯟꯗ ꯀꯔꯤ ꯇꯧꯒꯅꯤ ꯈꯪꯗ꯭ꯔꯦ ꯈꯟꯖꯤꯜꯂꯨꯕꯗ ꯑꯩꯒꯤ ꯀꯅꯥ ꯂꯩꯇ꯭ꯔꯕ꯭ꯔꯥ ꯍꯥꯏꯅ ꯑꯩ ꯀꯤꯖꯕꯁꯨ ꯐꯥꯎꯔꯦ ꯋꯥꯍꯩꯁꯤꯡꯗꯨ ꯃꯊꯟꯇ ꯊꯃꯣꯏ ꯃꯅꯨꯡꯗ ꯁꯣꯟꯖꯩ ꯆꯤꯝꯕꯥꯜꯗ ꯃꯈꯣꯜ ꯊꯣꯛꯇ꯭ꯔꯕꯁꯨ ꯕꯤꯂꯨ ꯑꯅꯤꯗꯤ ꯊꯤꯡꯕ ꯉꯝꯍꯧꯗ ꯆꯦꯟꯊꯔꯛꯏ ꯄꯤꯔꯥꯡꯗꯣ ꯅꯨꯃꯤꯗꯥꯡꯅꯤ ꯐꯅ ꯊꯦꯡꯂꯦ ꯃꯇꯝꯗꯣ ꯂꯣꯌꯨꯝꯕꯒꯤ ꯅꯨꯄꯤꯗꯣ ꯃꯄꯨꯔꯣꯏꯕꯒꯤ ꯑꯍꯣꯡꯕ ꯈꯔ ꯎꯔꯛꯂꯗꯨꯅ ꯃꯔꯩ ꯈꯔ ꯇꯧꯅꯔꯦ ꯑꯊꯦꯡꯕꯗꯨꯗ ꯇꯥꯃꯣꯅ ꯑꯩꯉꯣꯟꯗ ꯋꯥ ꯂꯣꯠꯂꯦ ꯍꯥꯏꯕꯁꯦ ꯑꯩ ꯈꯪꯉꯤ ꯁꯦꯡꯅ ꯍꯥꯏꯕꯤꯌꯣ ꯇꯥꯃꯣ ꯊꯥ ꯑꯃꯗ ꯍꯣꯡꯉꯝꯃꯤꯁꯦ ꯀꯩꯅꯣ ꯇꯥꯃꯣ ꯖꯦꯁꯤꯀꯥ ꯍꯣꯏꯗꯒꯤ ꯍꯜꯂꯛꯄꯅꯤ ꯂꯣꯌꯨꯝꯕꯒꯤ ꯅꯨꯄꯤꯅ ꯏꯁꯧ ꯇꯧꯔꯤꯕꯗꯣ ꯃꯌꯥꯝ ꯈꯪꯅ ꯂꯨꯍꯣꯡꯗꯨꯅ ꯂꯧꯕ ꯅꯨꯄꯤꯅꯤꯅ ꯅꯨꯡꯁꯤꯅ ꯂꯨꯅ ꯇꯧꯖꯕꯅꯤ ꯅꯨꯃꯤꯠ ꯈꯨꯗꯤꯡ ꯂꯩꯃꯤꯟꯅꯔꯤꯕ ꯃꯄꯨꯔꯣꯏꯕꯒꯤ ꯑꯍꯣꯡꯕ ꯃꯇꯧ ꯀꯔꯤꯒꯤ ꯈꯪꯂꯣꯏ ꯆꯤꯡꯅꯕ ꯐꯥꯎꯔꯛꯄꯗꯨꯗ ꯁꯥꯎꯔꯛꯂꯤꯕꯅꯤ ꯑꯗꯨꯕꯨ ꯑꯄꯪꯕ ꯂꯣꯌꯨꯝꯕ ꯅꯠꯇꯦ ꯃꯥꯏꯀꯩ ꯑꯅꯤꯃꯛ ꯈꯪꯗꯅꯕ ꯂꯣꯠꯂꯤ ꯌꯥꯝꯅ ꯍꯩꯁꯤꯡꯅ ꯃꯆꯟꯅꯨꯄꯤꯒꯤ ꯃꯅꯥꯛꯇ ꯂꯩꯔꯤꯉꯩ ꯂꯨꯍꯣꯡꯅꯕ ꯁꯤꯟꯕꯅꯤ ꯑꯗꯨꯒ ꯃꯃꯥꯒ ꯅꯨꯄꯤꯒꯗꯣ ꯊꯨꯅ ꯍꯜꯂꯛꯈꯤꯕꯅꯤ ꯌꯨꯝꯗ ꯑꯕꯦ ꯊꯕꯛꯅ ꯌꯥꯗꯕꯩ ꯇꯧꯕꯅꯤ ꯀꯩꯗꯧꯔꯒꯦ ꯁꯨꯃꯥꯏꯅ ꯅꯨꯡꯇꯤꯒꯤ ꯏꯁꯧ ꯂꯥꯡꯗꯣ ꯑꯣꯏꯔꯗꯤ ꯑꯩ ꯍꯜꯂꯛꯇ꯭ꯔꯁꯨ ꯇꯣꯛꯀꯦ ꯌꯨꯝꯗ ꯑꯕꯦꯅ ꯏꯁꯧ ꯂꯥꯡꯉꯛꯏꯁꯦ ꯀꯩꯗꯒꯤꯅꯣ ꯍꯥꯏꯕꯗꯣ ꯇꯥꯃꯣꯅ ꯍꯪꯐꯝ ꯊꯣꯛꯇꯕ꯭ꯔꯣ ꯇꯥꯃꯣꯅ ꯑꯩꯉꯣꯟꯗ ꯈꯪꯍꯟꯗꯅ ꯂꯣꯠꯂꯤꯕ ꯋꯥꯐꯝꯁꯦ ꯃꯗꯨ ꯈꯛꯇꯅꯤ ꯑꯩꯅ ꯈꯪꯅꯤꯡꯉꯤꯁꯦ ꯍꯨꯔꯥꯟꯕꯗ ꯍꯨꯔꯥꯟꯕ ꯍꯥꯏꯔꯛꯂꯗꯤ ꯁꯥꯎꯔꯛꯄ ꯃꯁꯥꯅ ꯇꯥꯕꯅꯤ ꯂꯣꯌꯨꯝꯕ ꯃꯥꯒꯤ ꯑꯁꯣꯏꯕ ꯑꯔꯥꯟꯕ ꯂꯣꯟꯅ ꯇꯧꯔꯤꯕ ꯊꯕꯛꯇꯣ ꯈꯪꯗꯅꯕ ꯍꯣꯠꯅꯕꯗ ꯁꯥꯎꯔꯛꯂꯤ ꯑꯩ ꯅꯉꯣꯟꯗ ꯀꯩ ꯂꯣꯠꯇꯣꯔꯤꯒꯦ ꯅꯕꯨꯛ ꯐꯠꯇꯕꯗ ꯇꯧꯔꯅꯨ
ꯑꯩꯁꯦ ꯁꯦꯜ ꯇꯥꯜꯂꯤꯕ ꯃꯤꯁꯛꯅꯤ ꯅꯪꯒꯤ ꯋꯥꯠꯇꯅꯕ ꯇꯧꯔꯤꯗꯅ ꯅꯪꯅ ꯇꯧ ꯍꯥꯏꯕ ꯆꯥꯅꯤꯡꯉꯤ ꯍꯥꯏꯕ ꯂꯣꯏꯅ ꯇꯧꯔꯤ ꯁꯤꯗ ꯅꯪꯅ ꯑꯩꯉꯣꯟꯗ ꯍꯟꯗꯛ ꯏꯁꯧ ꯀꯟꯅ ꯇꯧꯔꯤꯁꯦ ꯀꯩꯒꯤꯅꯣ ꯂꯩꯐꯝ ꯊꯣꯛꯄ ꯇꯨꯃꯤꯟ ꯂꯩꯌꯨ ꯑꯩꯅ ꯇꯧꯕꯗ ꯊꯤꯒꯠꯂꯛꯀꯅꯨ ꯇꯥꯃꯣꯒꯤ ꯅꯨꯄꯤ ꯑꯃ ꯑꯣꯏꯅ ꯇꯥꯃꯣꯅ ꯇꯧꯕ ꯊꯕꯛ ꯊꯤꯒꯠꯐꯝ ꯊꯣꯛꯇꯕ꯭ꯔꯥ ꯃꯄꯨꯔꯣꯏꯕꯅ ꯐꯠꯇꯕ ꯂꯤꯆꯠ ꯆꯠꯂꯒ ꯀꯔꯝꯕ ꯅꯨꯄꯤꯅ ꯅꯨꯡꯉꯥꯏꯅ ꯂꯩꯗꯣꯏꯅꯣ ꯀꯣꯅꯨꯡꯗ ꯂꯩꯕ ꯑꯣꯏꯁꯅꯨ ꯃꯄꯨꯔꯣꯏꯕꯅ ꯒ꯭ꯌꯥꯟ ꯇꯥꯗ꯭ꯔꯕꯗ ꯑꯍꯤꯡ ꯇꯨꯝꯕ ꯌꯥꯗꯕꯅꯤ ꯁꯦꯜ ꯋꯥꯠꯇ꯭ꯔꯦ ꯍꯥꯏꯗꯨꯅꯁꯨ ꯇꯥꯃꯣꯒꯤ ꯃꯤꯅꯨꯡꯁꯤ ꯋꯥꯠꯂꯛꯂꯕꯗ ꯑꯩꯅ ꯅꯨꯡꯉꯥꯏꯅ ꯂꯩꯕ ꯉꯝꯒꯗ꯭ꯔꯥ ꯃꯤꯅꯨꯡꯁꯤꯗꯤ ꯄꯣꯠꯐꯝꯗ ꯌꯣꯟꯗꯕꯅꯤ ꯁꯦꯜꯅ ꯂꯩꯕꯁꯨ ꯌꯥꯔꯣꯏ ꯂꯣꯌꯨꯝꯕ ꯃꯈ꯭ꯋꯥꯡ ꯃꯦꯠꯇꯨꯅ ꯃꯇꯨꯡ ꯑꯣꯟꯊꯣꯛꯇꯨꯅ ꯂꯦꯞꯂꯤ ꯑꯗꯨꯒ ꯅꯨꯄꯤ ꯑꯃꯠꯇꯅ ꯃꯥꯒꯤ ꯅꯨꯄꯥꯗꯣ ꯑꯇꯣꯞꯄ ꯂꯝꯂꯥꯟꯕꯤ ꯑꯃꯠꯇꯒ ꯅꯨꯡꯁꯤꯕ ꯌꯦꯟꯅꯗꯨꯅ ꯂꯩꯃꯤꯟꯅꯕ ꯄꯥꯝꯗꯦ ꯂꯣꯌꯨꯝꯕ ꯈꯣꯟ ꯀꯟꯅ ꯂꯥꯎꯔꯛꯏ ꯌꯥꯔꯦ ꯑꯕꯦ ꯑꯩ ꯇꯥꯅꯤꯡꯗꯦ ꯅꯪꯒꯤ ꯂꯩꯐꯝ ꯊꯣꯛꯄꯗꯣ ꯑꯗꯨꯝ ꯂꯩꯌꯨ ꯍꯥꯏꯔꯤꯗꯅ ꯅꯪ ꯌꯥꯎ ꯋꯥ ꯃꯈꯥ ꯇꯥꯔꯛꯑꯅꯨ ꯑꯩꯅ ꯇꯧꯅꯤꯡꯕ ꯇꯧꯅꯤ ꯂꯣꯌꯨꯝꯕꯒꯤ ꯊꯕꯛꯇ ꯅꯪꯅ ꯌꯥꯗꯦ ꯍꯥꯏꯗꯨꯅ ꯑꯩꯅ ꯇꯣꯛꯀꯗꯕ ꯅꯠꯇꯦ ꯃꯔꯩ ꯁꯨꯝ ꯇꯧꯗꯣꯏ ꯑꯣꯏꯔꯗꯤ ꯑꯩ ꯉꯁꯤꯗ ꯌꯨꯝꯗ ꯍꯟꯖꯤꯜꯂꯛꯑꯣꯏ ꯁꯤ ꯍꯥꯏꯔꯝꯂꯒ ꯂꯣꯌꯨꯝꯕ ꯀꯥꯗꯨꯗꯩ ꯐꯤꯡꯅ ꯊꯣꯛꯈꯤ ꯔꯨꯝꯒꯤ ꯊꯣꯡꯗꯨꯁꯨ ꯃꯈꯣꯜ ꯊꯣꯛꯅ ꯂꯣꯟꯁꯤꯜꯂꯝꯃꯤ ꯑꯕꯦꯗꯤ ꯄꯨꯛꯅꯤꯡ ꯅꯨꯡꯁꯤꯗꯨꯅ ꯀꯞꯂꯤ ꯃꯄꯨꯔꯣꯏꯕꯅ ꯊꯧꯑꯣꯏꯕꯤꯗꯕ ꯅꯨꯄꯤ ꯑꯃꯠꯇꯅ ꯁꯦꯜꯒꯤ ꯃꯊꯛꯇ ꯇꯨꯝꯗꯨꯅꯁꯨ ꯃꯤꯠꯂꯨ ꯄꯤꯔꯥꯡ ꯀꯪꯕ ꯉꯝꯂꯣꯏ ꯇꯁꯦꯡꯅ ꯃꯣꯃ ꯃꯤꯅꯣꯛ ꯅꯣꯛꯄ ꯎꯈꯤꯗꯕꯁꯨ ꯌꯥꯏ ꯅꯣꯛꯂꯕꯁꯨ ꯁꯥꯁꯤꯟꯅꯕ ꯃꯤꯅꯣꯛ ꯑꯣꯏꯒꯅꯤ ꯃꯤꯅꯨꯡꯁꯤꯒ ꯊꯃꯣꯏ ꯑꯃꯅ ꯊꯃꯣꯏ ꯑꯃꯕꯨ ꯅꯨꯡꯁꯤꯕꯒ ꯈꯦꯠꯅꯩ ꯃꯤꯅꯨꯡꯁꯤꯗꯤ ꯃꯤꯄꯨꯝ ꯈꯨꯗꯤꯡ ꯌꯦꯟꯕꯅ ꯃꯍꯩ ꯆꯥꯎꯏ ꯑꯗꯨꯕꯨ ꯑꯩꯍꯥꯛꯀꯤ ꯅꯨꯡꯁꯤꯕꯗꯤ ꯃꯤꯄꯨꯝ ꯈꯨꯗꯤꯡ ꯌꯦꯟꯊꯣꯛꯄꯗ ꯄꯥꯝꯃꯨꯕ ꯐꯥꯎꯒꯗꯕꯅꯤ ꯊꯃꯣꯏ ꯑꯩꯅ ꯈꯣꯏꯗꯥꯕꯤ ꯊꯃꯣꯏ ꯑꯩꯅ ꯄꯥꯝꯖꯕ ꯊꯃꯣꯏ ꯑꯩꯅ ꯅꯨꯡꯁꯤꯕ ꯃꯍꯥꯛ ꯊꯛꯇ ꯅꯨꯡꯁꯤꯕ ꯄꯨꯝꯕꯗꯣ ꯎꯠꯊꯣꯛꯄꯅ ꯍꯦꯟꯅ ꯃꯒꯨꯟ ꯂꯩꯕ ꯍꯦꯟꯕꯅꯤ ꯊꯃꯣꯏꯒꯤ ꯅꯨꯡꯁꯤꯕꯗꯤ ꯑꯩꯒꯤ ꯃꯥꯒꯤ ꯍꯥꯏꯅ ꯁꯔꯨꯛ ꯈꯥꯏꯗꯣꯛꯂꯒ ꯌꯦꯟꯅꯕ ꯅꯨꯖꯥ ꯑꯣꯏꯕꯤ ꯑꯃꯠꯇꯅ ꯄꯥꯝꯗꯦ ꯂꯨꯍꯣꯡꯕ ꯍꯥꯏꯕꯁꯤ ꯇꯔꯥꯏ ꯇꯔꯥꯏꯕ ꯊꯕꯛ ꯅꯠꯇꯦ ꯍꯥꯏꯅ ꯁꯤꯡꯅꯗꯨꯅ ꯍꯣꯡꯕ ꯂꯨꯍꯣꯡꯕ ꯍꯥꯏꯕꯁꯦ ꯈ꯭ꯋꯥꯏꯗꯒꯤ ꯐꯖꯕꯅꯤ ꯆꯤꯡꯂꯦꯝꯅ ꯍꯣꯡꯉꯤ ꯑꯗꯨꯕꯨ ꯖꯦꯁꯤꯀꯥꯒꯤ ꯂꯨꯍꯣꯡꯕꯒꯤ ꯍꯥꯏꯅ ꯁꯤꯡꯅꯕ ꯑꯁꯤꯗꯤ ꯑꯌꯥꯝꯕꯅ ꯁꯝꯖꯤꯟꯕꯒꯤ ꯏꯂꯥꯏ ꯂꯥꯏꯅ ꯄꯪꯇꯧꯗ ꯇꯧꯈꯤꯕꯒ ꯆꯞ ꯃꯥꯟꯅꯩ ꯑꯊꯨꯕꯗ ꯂꯨꯍꯣꯡꯕꯒꯤ ꯅꯨꯃꯤꯠ ꯂꯦꯞꯈ꯭ꯔꯕꯅꯤ ꯅꯣꯡꯃ ꯅꯣꯡꯃ ꯁꯨꯝ ꯍꯧꯈꯤꯕꯅ ꯈꯪꯍꯧꯗꯦ ꯂꯨꯍꯣꯡꯕ ꯅꯨꯃꯤꯠ 4-5 ꯋꯥꯠꯂꯤꯉꯩꯗꯅꯤ ꯕꯤꯂꯥꯁꯤꯅꯤꯅ ꯂꯩꯅꯥꯗ ꯂꯨꯍꯣꯡꯕꯁꯦ ꯌꯨꯝꯗ ꯍꯣꯡꯂꯣꯏ ꯍꯥꯏꯔꯛꯈꯤꯕ ꯌꯨꯝꯗ ꯍꯣꯡꯂꯣꯏ ꯍꯣꯇꯦꯜ ꯑꯃꯗ ꯆꯥꯎꯅ ꯍꯣꯡꯒꯗꯕꯅꯤ ꯍꯥꯏꯅ ꯃꯃꯥꯅ ꯍꯥꯏꯕꯗꯒꯤ ꯂꯩꯅꯥꯒ ꯃꯄꯥꯒꯁꯨ ꯄꯨꯗꯨꯅ ꯂꯨꯍꯣꯡꯕ ꯅꯣꯡꯃ ꯋꯥꯠꯂꯤꯉꯩ ꯃꯈꯣꯏ ꯏꯃꯨꯡ ꯂꯣꯌꯨꯝꯕꯅ ꯊꯥꯔꯛꯄ ꯒꯥꯔꯤ 2ꯗ ꯂꯥꯛꯂꯦ ꯃꯄꯥꯗꯤ ꯖꯦꯁꯤꯀꯥꯒ ꯆꯠꯂꯒꯦ ꯍꯥꯏꯅ ꯒꯥꯔꯤ ꯑꯃꯗ ꯇꯣꯡꯈ꯭ꯔꯦ ꯑꯗꯨꯒ ꯂꯩꯅꯥꯒ ꯃꯃꯥꯒ ꯇꯣꯡꯉꯤ ꯇꯧꯔꯤꯕ ꯃꯌꯥꯝꯁꯤ ꯂꯩꯅꯥ ꯄꯨꯡꯉꯛꯉꯛꯏ ꯑꯗꯨꯕꯨ ꯃꯥ ꯋꯥꯍꯪ ꯍꯪꯕ ꯀꯤꯕꯅ ꯑꯗꯨꯝ ꯂꯥꯛꯂꯦ ꯀꯤꯅ ꯀꯤꯅ ꯃꯃꯥꯗ ꯋꯥꯍꯪ ꯑꯃꯗꯤ ꯍꯪꯂꯛꯏ ꯏꯃꯥ ꯀꯩꯅꯣ ꯏꯃꯥ ꯇꯧꯔꯤ ꯃꯌꯥꯝꯁꯤꯕꯣ ꯂꯨꯍꯣꯡꯕꯁꯤ ꯌꯨꯝꯗ ꯍꯣꯡꯗꯅ ꯀꯗꯥꯏꯗꯅꯣ ꯅꯨꯄꯥꯔꯣꯝꯒꯤ ꯑꯩꯈꯣꯏꯔꯣꯝꯒꯤꯁꯨ ꯕꯥꯇꯣꯟ ꯇꯧꯈꯤꯕꯁꯤꯡꯗꯣ ꯑꯥꯗ ꯄꯨꯂꯞ ꯂꯥꯛꯇꯣꯏꯅꯤ ꯍꯌꯦꯡ ꯂꯨꯍꯣꯡ ꯅꯨꯃꯤꯠꯇꯁꯨ ꯌꯧꯔꯛꯂꯒ ꯈꯪꯉꯅꯤꯅꯦ ꯋꯥ ꯍꯪꯂꯛꯑꯅꯨ ꯑꯩꯅ ꯇꯧꯔꯤꯁꯦ ꯑꯗꯨꯝ ꯌꯦꯡꯉꯨ ꯑꯩꯁꯨ ꯃꯆꯦ ꯑꯃꯅꯤ ꯏꯃꯥ ꯑꯃꯕꯨ ꯑꯣꯏꯔꯣ ꯋꯥꯁꯦ ꯍꯥꯟꯅ ꯈꯪꯍꯟꯕꯤꯕꯗ ꯀꯩ ꯑꯀꯥꯏꯕ ꯂꯩꯒꯦ ꯏꯃꯥꯅ ꯁꯤꯜꯂꯤ ꯃꯌꯥꯝꯁꯤꯕꯨ ꯀꯔꯤꯅꯣ ꯍꯥꯏꯗꯣꯔꯤꯁꯤꯕꯣ ꯂꯨꯍꯣꯡꯕꯒꯤꯅꯦ ꯑꯩꯈꯣꯏꯅ ꯆꯠꯂꯤꯕꯁꯦ ꯆꯥꯎꯔꯕ ꯍꯣꯇꯦꯜꯗꯨꯗ ꯃꯌꯥꯝ ꯑꯃ ꯂꯦꯝꯅ ꯍꯣꯡꯗꯣꯔꯤꯕ ꯀꯨꯟꯗꯣ ꯍꯨꯛꯀꯗꯕ ꯅꯠꯇꯦ ꯁꯤꯗꯤ ꯈꯨꯗꯣꯞ ꯁꯤꯟꯅꯔꯒ ꯃꯌꯥꯝ ꯃꯥꯡꯗ ꯋꯥꯁꯛ ꯂꯧꯅꯗꯣꯔꯤꯕꯅꯤ ꯂꯨꯍꯣꯡꯕꯒꯤ ꯃꯑꯣꯡꯁꯤ ꯂꯩꯅꯥ ꯌꯥꯝ ꯄꯥꯝꯖꯗ꯭ꯔꯦ ꯋꯥꯁꯨ ꯌꯥꯝꯅꯗꯤ ꯉꯥꯡꯅꯤꯡꯂꯤ ꯑꯗꯨꯕꯨ ꯉꯥꯡꯂꯛꯇꯦ ꯃꯈꯥ ꯇꯥꯅ ꯍꯪꯁꯨ ꯍꯪꯂꯛꯇ꯭ꯔꯦ ꯇꯨꯃꯤꯟꯅ ꯐꯝꯈ꯭ꯔꯦ ꯒꯥꯔꯤ ꯊꯧꯔꯤꯕ ꯅꯨꯄꯥꯗꯨꯒ ꯃꯃꯥꯡꯁꯤꯗ ꯇꯣꯡꯂꯤꯕ ꯅꯨꯄꯥꯗꯨꯗ ꯌꯦꯡꯅꯩ ꯃꯃꯥ ꯃꯆꯥꯅ ꯁꯥꯟꯅꯔꯤꯕ ꯋꯥꯔꯤꯗꯨꯗ ꯂꯩꯅꯥ ꯃꯁꯥꯅ ꯃꯁꯥ ꯊꯦꯝꯖꯤꯟꯖꯈ꯭ꯔꯦ ꯇꯧꯅꯤꯡꯕꯗ ꯇꯧꯔꯁꯅꯨ ꯋꯥ ꯉꯥꯡꯂꯔꯣꯏ ꯍꯥꯏꯅ ꯈꯟꯈ꯭ꯔꯦ ꯃꯅꯥꯎꯅꯨꯄꯤꯒꯤ ꯂꯨꯍꯣꯡꯕꯅꯤ ꯍꯥꯏꯕꯒꯤ ꯑꯀꯤꯕ ꯆꯤꯡꯅꯕ ꯑꯃꯠꯇ ꯂꯩꯇ ꯂꯥꯛꯈꯤꯕꯅꯤ ꯃꯥꯁꯨ ꯃꯐꯝꯗꯨ ꯌꯧꯔꯛꯄꯗ ꯂꯨꯍꯣꯡꯅꯕ ꯁꯦꯝꯂꯝꯂꯤꯕ ꯗꯦꯀꯣꯔꯦꯁꯟ ꯃꯌꯥꯝꯗꯨꯗꯤ ꯃꯤꯠ ꯊꯛꯂꯅꯤ ꯑꯍꯨꯕ ꯂꯣꯏꯅ ꯁꯦꯜ ꯑꯗꯨꯛꯀꯤ ꯃꯇꯤꯛ ꯆꯪꯂꯝꯂꯅꯤ ꯑꯃꯁꯨ ꯃꯔꯥꯡ ꯇꯧꯅꯔꯝꯃꯤ ꯂꯩꯅꯥꯗꯤ ꯃꯄꯥꯒ ꯔꯨꯝ ꯑꯃꯗ ꯃꯃꯥꯅ ꯊꯝꯂꯝꯂꯒ ꯊꯣꯛꯈ꯭ꯔꯦ ꯂꯩꯅꯥ ꯔꯤꯁꯤꯗ ꯃꯥꯒꯤ ꯂꯩꯐꯝꯗꯣ ꯈꯪꯍꯜꯂꯤ ꯃꯦꯁꯦꯖ ꯊꯥꯗꯨꯅ ꯗꯗꯥ ꯑꯩ ꯌꯧꯔꯦ ꯑꯗꯣ ꯑꯩ ꯁꯪꯂꯀꯥꯟꯗ ꯀꯣꯜ ꯇꯧꯔꯛꯀꯦꯀꯣ ꯍꯌꯦꯡ ꯂꯨꯍꯣꯡꯕꯒꯤ ꯌꯥꯝ ꯆꯤꯜꯂꯦ ꯑꯗꯨꯈꯛ ꯍꯥꯏꯔꯝꯂꯒ ꯂꯩꯅꯥꯁꯨ ꯑꯃ ꯂꯣꯏꯁꯤꯟꯕ ꯌꯥꯎꯈ꯭ꯔꯦ ꯅꯨꯃꯤꯠꯇꯨꯃ ꯂꯩꯔꯒ ꯅꯣꯡꯉꯥꯜꯂꯒꯅꯤ ꯂꯨꯍꯣꯡꯕꯗꯣ ꯃꯊꯪꯒꯤ ꯅꯨꯃꯤꯠꯇꯨꯅꯤ ꯄꯨꯡ ꯈꯔ ꯂꯩꯁꯤꯜꯂꯛꯂꯕ ꯀꯥꯟꯗꯅꯤ ꯖꯦꯁꯤꯀꯥꯒ ꯃꯄꯥꯒ ꯊꯤꯕ ꯈꯪꯗ꯭ꯔꯦ ꯍꯥꯏꯅ ꯋꯥ ꯂꯥꯎꯅꯔꯛꯄꯗꯣ ꯑꯃꯁꯨ ꯏꯂꯥꯡ ꯂꯥꯡꯅ ꯀꯣꯏꯊꯤ ꯊꯤꯅꯕꯗ ꯃꯇꯝꯁꯨ ꯁꯨꯝ ꯊꯦꯡꯖꯤꯜꯂꯛꯏ ꯂꯣꯌꯨꯝꯕ ꯑꯃꯗꯤ ꯃꯍꯥꯛꯀꯤ ꯐꯦꯃꯤꯂꯤꯁꯨ ꯊꯨꯡꯂꯔꯦ ꯃꯐꯝꯗꯨꯗ ꯑꯗꯨꯕꯨ ꯖꯦꯁꯤꯀꯥꯗꯤ ꯃꯐꯝ ꯈꯪꯗ꯭ꯔꯤ
ꯇꯥꯟꯖꯥꯗꯨꯗ ꯕꯤꯂꯥꯁꯤꯅꯤ ꯂꯩꯅꯥꯕꯨ ꯔꯨꯝ ꯑꯃꯗ ꯄꯨꯁꯤꯟꯗꯨꯅ ꯑꯀꯟꯕ ꯋꯥꯍꯩ ꯍꯥꯏꯔꯛꯏ꯫ ꯑꯩꯅ ꯍꯥꯏꯔꯤꯁꯤꯗ ꯅꯪ ꯍꯦꯛ ꯌꯥꯗ꯭ꯔꯕ ꯉꯁꯤꯒꯤ ꯅꯨꯃꯤꯠꯁꯤꯗ ꯅꯪꯁꯨ ꯅꯄꯥꯁꯨ ꯍꯥꯠꯀꯗꯕꯅꯤ꯫ ꯃꯐꯝ ꯑꯁꯤꯗ ꯅꯪꯒꯤ ꯃꯤ ꯂꯩꯇꯦ꯫ ꯂꯨꯍꯣꯡꯕꯁꯦ ꯅꯪꯒ ꯍꯣꯡꯒꯗꯕꯅꯤ꯫